ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯑꯃꯨꯛ ꯃꯌꯥꯝꯒꯤ ꯃꯐꯝꯗ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯂꯥꯏꯔꯝꯗ ꯌꯨꯝ ꯁꯥꯔꯨꯕ ꯍꯥꯏꯔꯤꯕ ꯋꯥꯔꯤ ꯑꯗꯨꯒꯤ ꯃꯉꯥꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯔꯕꯤ ꯑꯃꯗꯤ ꯃꯍꯥꯛꯀꯤ ꯃꯃꯥꯟꯅꯕ ꯑꯗꯨꯒ ꯂꯣꯏꯅꯅ ꯑꯃꯥꯏꯕ ꯃꯣꯍꯣꯟ ꯃꯈꯣꯏ ꯄꯨꯟꯅ ꯔꯕꯤꯒꯤ ꯃꯌꯨꯝꯂꯣꯝꯗ ꯂꯥꯛꯂꯤ꯫ ꯃꯇꯝ ꯑꯗꯨꯗ ꯔꯕꯤꯅ, "ꯑꯣꯖꯥꯅ ꯉꯁꯥꯏ ꯂꯝꯕꯤꯗ ꯍꯥꯏꯒꯦ ꯍꯥꯏꯕꯗꯨꯕꯨ ꯀꯃꯥꯏꯅ ꯇꯧꯕꯅꯣ?" ꯍꯥꯏꯗꯨꯅ ꯍꯪꯂꯛꯏ꯫ ꯃꯗꯨꯗ ꯑꯃꯥꯏꯕ ꯃꯣꯍꯣꯟꯅ, "ꯍꯦꯔꯥ, ꯑꯇꯩꯒꯤ ꯅꯠꯇꯦꯗ, ꯁꯨꯃꯥꯏꯅ ꯇꯧꯕꯅꯤ꯫ ꯃꯐꯝ ꯑꯁꯤꯗ ꯂꯩꯔꯤꯕ ꯆꯤꯡꯈꯨꯜ ꯑꯁꯤꯗ ꯇꯤꯟꯃꯨ ꯂꯥꯏꯃꯨ ꯃꯌꯥꯝ ꯑꯃ ꯁꯥꯐꯣꯡꯂꯛꯂꯕꯗ ꯈꯨꯟꯒꯤ ꯈꯨꯟꯖꯥ ꯄꯨꯝꯅꯃꯛ ꯑꯁꯤ ꯑꯅꯥ ꯂꯥꯏꯑꯣꯡ ꯈꯪꯗꯅ ꯅꯥꯕ, ꯂꯥꯏꯍꯧ ꯍꯧꯕ, ꯀꯩꯁꯨ ꯅꯠꯇꯕꯗ ꯑꯔꯥꯛ ꯑꯈꯪꯅꯗꯨꯅ ꯆꯤꯡꯊꯦꯛꯇꯨꯅ ꯍꯦꯛ ꯂꯥꯛꯅꯕ, ꯃꯣꯏꯒꯤ ꯗꯥꯛꯇꯔꯒꯤ ꯂꯣꯟꯗ ꯍꯥꯏꯔꯒꯅ ꯌꯥꯡ ꯆꯤꯡꯕ ꯀꯀꯥꯏꯗꯅ ꯍꯥꯏꯅꯕ, ꯃꯗꯨꯃꯥꯏꯅ ꯍꯦꯛ ꯇꯧꯔꯛꯄꯗꯨꯗꯒꯤꯗꯤ ꯑꯩꯁꯦ ꯃꯈꯣꯏꯅ ꯀꯧꯕ ꯂꯥꯛꯈꯤ꯫ ꯑꯃꯥꯏꯕ ꯈꯔꯁꯨ ꯂꯩꯔꯝꯈꯤ꯫ ꯃꯗꯨꯗꯒꯤꯗꯤ ꯑꯩꯈꯣꯏ ꯄꯨꯟꯅ ꯇꯥꯟꯅꯔꯒ ꯌꯦꯡꯕꯗ ꯂꯥꯏ ꯇꯤꯟꯒꯤ ꯃꯄꯥ ꯊꯣꯛꯄ ꯃꯐꯝꯗ ꯃꯈꯣꯏꯅ ꯐꯠꯇꯕ ꯊꯕꯛ ꯈꯔ ꯇꯧꯁꯤꯜꯂꯨꯕ, ꯁꯥ ꯉꯥ ꯍꯩꯖꯤꯜꯂꯨꯕ, ꯍꯥꯏꯕꯗꯤ ꯁꯦꯝ ꯁꯥꯕꯒꯤ ꯃꯆꯨꯝ ꯃꯔꯥꯡ ꯑꯗꯨꯅ ꯇꯧꯕꯗꯒꯤꯗꯤ ꯂꯥꯏꯁꯤꯡꯗꯣ ꯁꯥꯎꯔꯛꯄꯗꯒꯤ ꯑꯁꯨꯝꯅ ꯇꯧꯔꯛꯄꯅꯤ ꯍꯥꯏꯗꯅ ꯋꯥꯔꯤꯗꯣ ꯑꯩꯈꯣꯏꯗ ꯇꯥꯟꯅꯔꯦ꯫ ꯃꯗꯨꯒꯤ ꯃꯇꯨꯡ ꯂꯥꯏꯔꯝ ꯇꯤꯂꯝ ꯊꯩꯗꯕ ꯌꯥꯔꯔꯣꯏ ꯍꯥꯏꯗꯅ ꯑꯩꯈꯣꯏ ꯃꯌꯥꯝꯁꯤ ꯇꯥꯟꯅꯔꯒ ꯂꯥꯏꯔꯝ ꯇꯤꯂꯝ ꯊꯩꯅꯅꯕ ꯇꯧꯔꯛꯂꯤꯕꯅꯤ꯫ ꯍꯧꯖꯤꯛ ꯑꯩꯈꯣꯏꯅ ꯂꯥꯏꯁꯤꯡꯁꯤ ꯄꯨꯂꯞ ꯀꯧꯁꯤꯜꯂꯒ ꯑꯩꯈꯣꯏꯅ ꯂꯥꯏꯁꯤꯡꯁꯤ ꯑꯇꯣꯞꯄ ꯖꯒꯥ ꯑꯃꯗ ꯑꯃꯨꯛ ꯊꯩꯈꯤꯒꯗꯧꯔꯤꯕꯅꯤ꯫ ꯍꯥꯏꯔꯤꯕ ꯂꯥꯏꯁꯤꯡ ꯑꯁꯤ ꯑꯁꯣꯝ ꯆꯠꯈ꯭ꯔꯒ ꯖꯒꯥ ꯑꯃꯗ ꯂꯩ꯫ ꯍꯥꯏꯔꯤꯕ ꯖꯒꯥ ꯑꯗꯨ ꯐꯥꯎꯗꯨꯅ ꯆꯠꯈ꯭ꯔꯒ ꯃꯐꯝ ꯑꯃꯗ ꯑꯃꯨꯛ ꯇꯥꯈꯤꯒꯗꯧꯔꯤꯕꯅꯤ꯫ ꯑꯁꯨꯝꯅ ꯑꯁꯨꯝ ꯆꯠꯈꯤꯕꯗꯨꯅ ꯃꯤ ꯄꯣꯡ ꯇꯥꯗꯕ ꯖꯒꯥ ꯑꯃꯗ ꯃꯈꯣꯏꯒꯤ ꯃꯐꯝ ꯑꯃ ꯂꯩ, ꯃꯗꯨꯗꯩꯗ ꯂꯩꯈꯤꯒꯗꯧꯔꯤꯕꯅꯤ꯫ ꯃꯔꯝ ꯑꯗꯨꯅ ꯁꯤꯗꯒꯤ ꯑꯩꯈꯣꯏꯅ ꯇꯥꯟꯈ꯭ꯔꯤꯕ ꯂꯥꯏꯁꯤꯡ ꯑꯁꯤ ꯂꯥꯏꯔꯝ ꯇꯤꯂꯝ ꯐꯥꯠꯅ ꯑꯁꯨꯝ ꯆꯠꯇꯕ ꯇꯥꯔꯒꯗꯤ, ꯑꯊꯤꯡꯕ ꯄꯤꯔꯨꯔꯒꯗꯤ, ꯑꯊꯤꯡꯕ ꯄꯤꯔꯨꯔꯤꯕ ꯂꯥꯏ ꯇꯤꯟꯒ ꯃꯔꯤ ꯂꯩꯅꯗꯕ ꯄꯣꯠꯂꯝ ꯆꯩꯔꯝ ꯍꯦꯛ ꯂꯩꯔꯝꯃꯕꯁꯨ, ꯑꯗꯒꯤ ꯂꯥꯏ ꯇꯤꯟꯒ ꯃꯔꯤ ꯂꯩꯅꯕ, ꯁꯦ ꯁꯝꯅ ꯍꯥꯏꯔꯕꯗ ꯂꯥꯏꯁꯪ ꯃꯟꯗꯤꯔ ꯑꯣꯏꯔꯕꯁꯨ, ꯈꯨꯟꯒꯤ ꯂꯥꯏ ꯍꯔꯥꯎꯐꯝꯒꯤ ꯂꯥꯏꯁꯪ ꯂꯩꯔꯝꯂꯕꯁꯨ, ꯑꯋꯥ ꯑꯅꯥ ꯇꯥꯒꯗꯧꯔꯤꯕꯅꯤ꯫ ꯈꯨꯟꯗꯣ ꯃꯪꯊꯣꯡ ꯃꯇꯣꯝꯇ ꯍꯥꯡꯈꯤꯒꯗꯧꯔꯤꯕꯅꯤ꯫ ꯌꯥꯝꯅ ꯂꯨꯕ ꯂꯥꯏꯔꯝꯅꯤ꯫ ꯁꯣꯛꯂꯨ ꯄꯠꯂꯨꯕꯒꯤ ꯌꯥꯕꯖꯥꯠ ꯅꯠꯇꯦ꯫ ꯃꯣꯍꯣꯟꯅ ꯑꯁꯨꯝ ꯋꯥꯔꯤ ꯂꯤꯔꯛꯄꯗ ꯔꯕꯤꯒꯤ ꯃꯃꯥꯟꯅꯕ ꯑꯗꯨꯅ, "ꯑꯣꯖꯥ, ꯍꯥꯏꯔꯤꯕ ꯂꯥꯏꯁꯤꯡ ꯑꯗꯨꯒꯤ ꯂꯥꯏꯔꯝꯗꯅꯤ ꯔꯕꯤꯅ ꯌꯨꯝ ꯁꯥꯔꯤꯕꯁꯤ꯫" ꯋꯥꯐꯝ ꯑꯗꯨ ꯇꯥꯕꯗ ꯔꯕꯤ ꯁ꯭ꯋꯥꯏ ꯂꯥꯎꯏ꯫ "ꯀꯔꯤꯅꯣ ꯏꯇꯥꯎ?" ꯍꯥꯏꯗꯨꯅ ꯒꯥꯔꯤ ꯊꯧꯔꯤꯕ ꯃꯍꯥꯛꯀꯤ ꯃꯃꯥꯟꯅꯕꯗ ꯌꯦꯡꯏ꯫ ꯃꯇꯝ ꯑꯗꯨꯗ ꯃꯃꯥꯟꯅꯕꯗꯨꯅ, "ꯏꯇꯥꯎ, ꯁ꯭ꯋꯥꯏ ꯐꯥꯎꯗꯤ ꯍꯥꯏꯗꯣꯛꯑꯒꯦ, ꯃꯁꯤꯒꯤ ꯃꯈꯥ ꯇꯥꯕꯗꯤ ꯑꯣꯖꯥ ꯃꯥꯏꯕꯗꯒꯤ ꯇꯥꯔꯣ ꯍꯩ꯫" ꯑꯗꯨꯝꯅ ꯍꯥꯏꯔꯛꯄꯗ ꯑꯃꯥꯏꯕ ꯃꯣꯍꯣꯟꯅ, "ꯀꯔꯤ? ꯍꯩ, ꯅꯪꯒꯤꯁꯤꯕꯨ ꯀꯨꯂꯆꯟꯗ꯭ꯔꯒꯤ ꯍꯤꯡꯈꯣꯜꯗꯨꯔꯅꯦ?" ꯑꯗꯨꯝꯅ ꯍꯥꯏꯔꯛꯄꯗ ꯔꯕꯤꯒꯤ ꯃꯃꯥꯟꯅꯕꯗꯨꯅ, "ꯃꯥꯅꯤ ꯑꯣꯖꯥ, ꯃꯥꯅꯤ꯫ ꯑꯩꯈꯣꯏꯅ ꯍꯥꯏꯔꯨꯕꯁꯨ ꯌꯥꯗꯒꯨꯝ ꯇꯧ꯫" ꯋꯥꯐꯝ ꯑꯗꯨꯗ ꯔꯕꯤ ꯆꯤꯡꯅꯕ ꯄꯥꯈꯠꯄ ꯍꯦꯟꯒꯠꯂꯛꯂꯦ꯫ ꯑꯃꯥꯏꯕ ꯃꯣꯍꯣꯟꯗ ꯑꯣꯟꯁꯤꯟꯗꯨꯅ, "ꯑꯣꯖꯥ, ꯀꯔꯤꯅꯣ ꯅꯈꯣꯏꯅ ꯍꯥꯏꯅꯔꯤꯕꯁꯤꯕꯣ? ꯀꯔꯤ ꯋꯥꯔꯤꯕꯨ ꯂꯩꯕꯅꯣ?" ꯑꯗꯨꯝꯅ ꯍꯥꯏꯔꯛꯄꯗ ꯃꯣꯍꯣꯟ ꯀꯔꯤꯁꯨ ꯈꯨꯝꯗꯦ꯫ ꯔꯕꯤꯗꯣ ꯍꯪꯕ ꯂꯦꯞꯇꯦ, ꯑꯗꯨꯕꯨ ꯃꯣꯍꯣꯟꯅ ꯃꯁꯤꯒꯤ ꯃꯇꯥꯡꯗ ꯂꯝꯕꯤꯗ ꯋꯥꯔꯤ ꯁꯥꯟꯅꯔꯒꯨꯝꯁꯤ, ꯈꯨꯗꯣꯡꯊꯤꯕ ꯅꯪꯕ ꯌꯥꯏ, ꯑꯗꯨꯅ ꯌꯨꯝꯗ ꯐꯖꯅ ꯐꯝꯂꯒ ꯁꯥꯟꯅꯔꯁꯤ ꯍꯥꯏꯗꯨꯅ ꯃꯈꯣꯏ ꯇꯨꯃꯤꯟꯅ ꯂꯥꯛꯂꯦ꯫ ꯒꯥꯔꯤ ꯑꯁꯨꯝ ꯊꯧꯔꯛꯄꯅ ꯍꯧꯖꯤꯛꯇꯤ ꯔꯕꯤꯒꯤ ꯊꯣꯡꯒꯥꯜ ꯆꯪꯁꯤꯜꯂꯛꯂꯤ꯫ ꯑꯃꯥꯏꯕ ꯃꯣꯍꯣꯟꯅ, "ꯉꯥꯏꯈꯣ, ꯉꯥꯏꯈꯣ, ꯒꯥꯔꯤꯗꯣ ꯑꯃꯨꯛꯇ ꯈꯥꯝꯈꯣ" ꯍꯥꯏꯕꯗꯒꯤ ꯊꯣꯡꯒꯥꯜ ꯑꯗꯨꯗ ꯒꯥꯔꯤ ꯑꯗꯨ ꯈꯥꯝꯃꯤ꯫ ꯒꯥꯔꯤ ꯑꯗꯨ ꯈꯥꯝꯂꯕ ꯃꯇꯨꯡꯗ ꯃꯣꯍꯣꯟꯅ ꯊꯣꯡꯒꯥꯜ ꯑꯗꯨꯗ ꯂꯦꯞꯂꯒ ꯀꯔꯤ ꯀꯔꯤꯅꯣ ꯈꯔ ꯃꯆꯤꯟꯗ ꯃꯨꯔꯨꯝ ꯃꯨꯔꯨꯝ ꯁꯣꯜꯂꯤ꯫ ꯃꯅꯥꯛ ꯑꯗꯥꯏꯗ ꯇꯥꯔꯤꯕ ꯎꯅꯥ ꯋꯥꯅꯥꯁꯤꯡ ꯑꯗꯨꯗꯒꯤ ꯌꯥꯝꯅ ꯊꯤꯅ ꯀꯪꯂꯕ ꯎꯅꯥ ꯑꯍꯨꯝ ꯂꯧꯈꯠꯂꯤ, ꯑꯗꯨꯒ ꯁꯨꯔꯨ ꯁꯨꯔꯨ ꯈꯨꯕꯥꯛꯅ ꯅꯣꯏꯈꯥꯏꯔꯒ ꯂꯩꯋꯥ ꯈꯔ ꯁꯣꯜꯂꯒ ꯃꯈꯨꯠ ꯑꯗꯨꯅ ꯁꯠ ꯆꯥꯏꯊꯣꯛꯈꯤ꯫ ꯑꯗꯨꯝꯅ ꯇꯧꯔꯕ ꯃꯇꯨꯡꯗ, "ꯂꯥꯛꯑꯣ, ꯂꯥꯛꯑꯣ, ꯆꯪꯂꯁꯤ" ꯍꯥꯏꯗꯨꯅ ꯒꯥꯔꯤꯗꯨꯗ ꯑꯃꯨꯛ ꯀꯥꯈꯠꯇꯨꯅ ꯃꯈꯣꯏ ꯄꯨꯟꯅ ꯊꯧꯖꯤꯟꯃꯤꯟꯅꯔꯛꯂꯤ꯫ ꯒꯥꯔꯤ ꯑꯃ ꯊꯧꯖꯤꯜꯂꯛꯄꯒꯤ ꯃꯈꯣꯜ ꯇꯥꯕꯗ ꯔꯕꯤꯒꯤ ꯅꯨꯄꯤ ꯄꯨꯔꯅꯤꯃꯥ ꯑꯃꯗꯤ ꯃꯆꯥꯅꯨꯄꯤ ꯊꯥꯏꯕꯦꯝꯃ ꯖꯦꯀꯤ ꯃꯈꯣꯏ ꯂꯣꯏꯅꯃꯛ ꯆꯦꯟꯊꯣꯔꯛꯏ꯫ ꯃꯇꯝ ꯑꯗꯨꯗ ꯔꯕꯤꯅ, "ꯑꯣꯖꯥ, ꯃꯇꯝꯁꯤꯁꯨ ꯊꯦꯡꯂꯦ, ꯑꯗꯨꯅ ꯆꯥꯛ ꯍꯥꯟꯅ ꯆꯥꯊꯣꯛꯂꯁꯤ, ꯑꯗꯨꯒ ꯀꯔꯤꯅꯣ ꯍꯥꯏꯕꯗꯨ ꯈꯟꯅꯔꯁꯤ꯫" ꯃꯣꯍꯣꯟꯅ, "ꯉꯥꯏꯈꯣ, ꯉꯥꯏꯈꯣ, ꯆꯥꯛ ꯆꯥꯗ꯭ꯔꯤꯉꯩꯒꯤ ꯃꯃꯥꯡꯗ ꯅꯈꯣꯏ ꯂꯥꯏꯒꯤ ꯁꯔꯨꯛ ꯍꯦꯛ ꯍꯦꯛ ꯊꯥꯗꯣꯛꯄ꯭ꯔꯣ?" "ꯑꯣꯖꯥ, ꯑꯩꯈꯣꯏꯗꯤ ꯀꯔꯤꯃꯠꯇ ꯊꯥꯗꯣꯛꯆꯗꯦ꯫" "ꯏꯍꯦ, ꯃꯗꯨ ꯇꯧꯍꯩꯔꯦꯅꯦ꯫ ꯆꯠꯂꯨ, ꯆꯠꯂꯨ, ꯀꯗꯥꯏꯗꯒꯤꯅꯣ ꯂꯥꯝ ꯑꯃ ꯊꯤꯔꯨꯆꯣ, ꯂꯥ ꯂꯥꯇꯣꯟ ꯐꯖꯕ ꯑꯃ ꯄꯣꯔꯛꯎ, ꯑꯗꯨꯒ ꯑꯩ ꯂꯥꯏꯒꯤ ꯆꯥꯛ ꯊꯥꯕꯤꯔꯝꯒꯦ꯫" ꯑꯗꯨꯝꯅ ꯍꯥꯏꯔꯛꯄꯗ ꯄꯨꯔꯅꯤꯃꯥ ꯏꯉꯛ ꯉꯛꯆꯩ꯫ ꯔꯕꯤꯗ ꯌꯦꯡꯉꯤ꯫ ꯔꯕꯤ ꯄꯨꯔꯅꯤꯃꯥꯗ ꯍꯥꯏꯐꯦꯠꯇꯪ ꯌꯦꯡꯉꯝꯂꯒ ꯏꯃꯨꯡꯗ ꯄ꯭ꯔꯞ ꯄ꯭ꯔꯞ ꯆꯪꯈ꯭ꯔꯒ ꯊꯥꯡ ꯁꯣꯔꯤ ꯑꯃ ꯄꯨꯊꯣꯔꯛꯇꯨꯅ ꯂꯥ ꯍꯦꯛꯎꯅꯤ ꯍꯥꯏꯗꯨꯅ ꯆꯠꯈ꯭ꯔꯦ꯫ ꯃꯇꯝ ꯑꯗꯨꯗ ꯔꯕꯤꯒꯤ ꯃꯃꯥꯟꯅꯕ ꯑꯗꯨꯅ, "ꯏꯇꯥꯎ, ꯑꯗꯨꯗꯤ ꯑꯩꯁꯨ ꯌꯨꯝꯗ ꯑꯃꯨꯛ ꯍꯜꯂꯅꯕ ꯇꯧꯔꯒꯦ, ꯅꯨꯡꯗꯥꯡ ꯋꯥꯏꯔꯝꯗ ꯑꯃꯨꯛ ꯂꯥꯛꯂꯒꯦ꯫" ꯑꯗꯨꯝꯅ ꯍꯥꯏꯔꯛꯄꯗ ꯔꯕꯤꯅ, "ꯀꯔꯤꯅꯣꯅꯦ ꯏꯇꯥꯎ, ꯁꯤꯗ ꯆꯥꯛ ꯆꯥꯈ꯭ꯔꯒꯗꯕꯅꯤꯅꯦ꯫" ꯔꯕꯤꯒꯤ ꯃꯃꯥꯟꯅꯕꯅ, "ꯏꯇꯥꯎ, ꯅꯈꯣꯏ ꯑꯗꯨꯝ ꯆꯥꯔꯣ, ꯑꯩꯗꯤ ꯁꯤꯗ ꯆꯥꯛ ꯆꯥꯔꯨꯔꯕꯗꯤ ꯌꯨꯝ ꯆꯪꯍꯜꯂꯔꯣꯏ ꯑꯩꯒꯤ ꯅꯨꯄꯤꯅ꯫ ꯏꯇꯥꯎ, ꯐꯥꯒꯤ ꯁꯨꯝ ꯇꯧꯕꯅꯤ, ꯆꯠꯂꯒꯦ ꯏꯇꯥꯎ꯫" ꯒꯥꯔꯤꯗꯨ ꯀꯥꯈꯠꯇꯨꯅ ꯊꯧꯗꯨꯅ ꯆꯠꯈ꯭ꯔꯦ꯫ ꯔꯕꯤ ꯈꯪꯉꯤ, ꯃꯃꯥꯟꯅꯕꯅ ꯃꯌꯨꯝ ꯑꯁꯤꯗ ꯆꯥꯛ ꯆꯥꯁꯤ ꯌꯥꯗ꯭ꯔꯤꯕꯁꯤ ꯀꯔꯤ ꯃꯔꯝꯒꯤꯅꯣ ꯍꯥꯏꯕ꯫ ꯂꯥꯏꯔꯝ ꯇꯤꯜꯂꯝ ꯂꯩꯕ ꯃꯐꯝ ꯑꯣꯏꯕꯅꯤꯅ ꯆꯥꯛꯆꯥ ꯌꯨꯊꯛ ꯇꯧꯔꯨꯕ ꯃꯇꯝꯗ ꯃꯈꯣꯏꯗ ꯀꯔꯤꯒꯨꯝꯕ ꯈꯔ ꯆꯨꯔꯨꯡꯂꯛꯄ ꯌꯥꯏ ꯈꯟꯗꯨꯅ ꯆꯥꯗ꯭ꯔꯤꯕꯅꯤ ꯍꯥꯏꯕꯁꯤ ꯔꯕꯤ ꯑꯗꯨꯃꯛ ꯒ꯭ꯌꯥꯟ ꯇꯥꯏ꯫ ꯃꯇꯝ ꯑꯗꯨꯗ ꯑꯃꯥꯏꯕ ꯃꯣꯍꯟꯅ, "ꯆꯠꯂꯣ, ꯆꯠꯂꯣ, ꯂꯥꯗꯨ ꯑꯗꯨꯝ ꯍꯦꯛꯎꯆꯣ꯫" ꯑꯗꯨꯝꯅ ꯍꯥꯏꯔꯛꯄꯗꯤ ꯔꯕꯤ ꯂꯥ ꯍꯦꯛꯄ ꯆꯠꯈ꯭ꯔꯦ꯫ ꯃꯇꯝ ꯑꯗꯨꯗ ꯄꯨꯔꯅꯤꯃꯥꯅ ꯃꯣꯍꯟꯗ ꯑꯣꯟꯁꯤꯟꯗꯨꯅ, "ꯇꯥꯗ ꯁꯤ ꯃꯥꯏꯕ ꯑꯣꯏꯕꯤꯔꯕ꯭ꯔꯥ?" "ꯃꯥꯅꯤ ꯏꯕꯦꯝꯃ꯫ ꯅꯈꯣꯏꯒꯤ ꯌꯨꯝ ꯑꯁꯤ ꯄꯪꯀꯨꯏ ꯀꯨꯏꯗ꯭ꯔꯤ ꯃꯥꯜꯂꯦꯀꯣ ꯁꯥꯕ?" "ꯑꯧ, ꯀꯨꯏꯗ꯭ꯔꯤꯌꯦ꯫" "ꯑꯣ, ꯑꯩ ꯃꯅꯨꯡꯗ ꯍꯥꯏꯐꯦꯠꯇꯪ ꯆꯪꯕ ꯌꯥꯕ꯭ꯔꯣ?" ꯄꯨꯔꯅꯤꯃꯥꯅ "ꯍꯣꯏ, ꯌꯥꯏ" ꯍꯥꯏꯗꯨꯅ ꯈꯨꯝꯃꯤ꯫ ꯃꯇꯝ ꯑꯗꯨꯗ ꯑꯃꯥꯏꯕ ꯃꯣꯍꯣꯟ ꯏꯃꯨꯡꯗ ꯆꯪꯂꯛꯏ꯫ ꯌꯨꯝꯒꯤ ꯌꯨꯝꯁꯥꯔꯣꯟ ꯑꯃꯗꯤ ꯀꯔꯤ ꯀꯔꯤ ꯁꯣꯏꯕꯅꯣ ꯍꯥꯏꯗꯨꯅ ꯆꯦꯛꯁꯤꯟꯅ ꯌꯦꯡꯉꯤ꯫ ꯃꯇꯝ ꯑꯗꯨꯗ ꯃꯣꯍꯣꯟꯅ, "ꯌꯨꯝ ꯑꯁꯤꯗꯤ ꯀꯅꯥꯅ ꯁꯥꯕꯅꯣ?" ꯃꯇꯝ ꯑꯗꯨꯗ ꯄꯨꯔꯅꯤꯃꯥꯅ ꯃꯈꯣꯏꯒꯤ ꯌꯨꯝ ꯁꯥꯕꯤꯔꯝꯕ ꯑꯍꯜ ꯑꯗꯨꯒꯤ ꯃꯃꯤꯡ ꯍꯥꯏꯔꯤ꯫ ꯃꯣꯍꯣꯟꯅ, "ꯐꯩ, ꯐꯩ꯫ ꯌꯨꯝꯒꯤ ꯌꯨꯝꯁꯥꯔꯣꯟꯁꯦ ꯌꯥꯝꯅ ꯆꯦꯛꯁꯤꯟꯅ, ꯌꯥꯝꯅ ꯐꯖꯅ ꯁꯦꯡꯒꯥꯎ ꯆꯣꯟꯅ ꯁꯥꯕꯤꯔꯝꯃꯤ꯫ ꯃꯔꯝ ꯑꯗꯨꯅ ꯅꯈꯣꯏ ꯍꯧꯖꯤꯛ ꯐꯥꯎꯕ ꯌꯨꯝ ꯑꯁꯤꯅ ꯉꯥꯛꯂꯒ ꯂꯩꯔꯤꯕꯅꯤ꯫ ꯀꯔꯤꯒꯨꯝꯕ ꯀꯥꯕꯛ ꯀꯥꯕꯛ ꯄꯪꯁꯥ ꯁꯥꯖꯟꯕ ꯌꯨꯝ ꯑꯣꯏꯔꯝꯂꯕꯗꯤ ꯅꯈꯣꯏꯁꯤꯡꯁꯤ ꯉꯍꯥꯟꯅ ꯀꯔꯤꯅꯣꯃ ꯊꯣꯛꯂꯨꯔꯒꯗꯕꯅꯤ꯫" ꯃꯣꯍꯣꯟꯒꯤ ꯋꯥꯐꯝ ꯑꯗꯨꯗ ꯄꯨꯔꯅꯤꯃꯥꯗꯣ ꯈꯪꯄ꯭ꯔꯦꯛ ꯈꯪꯄ꯭ꯔꯦꯛ ꯈꯪꯉꯤ꯫ ꯃꯀꯣꯛ ꯀꯣꯛꯆꯥꯎꯕꯤ ꯐꯨꯡ ꯐꯨꯡ ꯀꯥꯔꯤꯕꯅꯤ꯫ ꯊꯥꯏꯕꯦꯝ ꯑꯃꯗꯤ ꯖꯦꯀꯤꯗꯤ ꯄꯪꯇꯥ ꯇꯥꯔꯤꯕ ꯍꯥꯏꯕꯗꯨꯅꯤ꯫ ꯔꯕꯤ ꯉꯥꯏꯍꯥꯛ ꯂꯩꯔꯒ ꯆꯪꯂꯛꯂꯦ, ꯑꯗꯨꯒ, "ꯑꯣꯖꯥ, ꯂꯥ ꯍꯥꯏꯕꯗꯨ ꯃꯄꯥꯟꯗ ꯁꯨꯝ ꯊꯝꯂꯁꯤꯔꯥ, ꯏꯃꯨꯡꯗ ꯄꯨꯁꯜꯂꯛꯎꯔꯥ?" ꯃꯇꯝ ꯑꯗꯨꯗ ꯑꯃꯥꯏꯕ ꯃꯣꯍꯣꯟꯅ, "ꯃꯥꯡꯒꯣꯜꯗꯤ ꯂꯩꯇ꯭ꯔꯕꯅꯤꯅ, ꯁꯦ, ꯏꯃꯨꯡꯗꯤ ꯍꯦꯛꯇ ꯁꯦꯝꯂꯁꯤ꯫" ꯑꯁꯨꯝꯅ ꯍꯥꯏꯗꯨꯅ ꯌꯨꯝꯖꯥꯏꯗ ꯄꯨꯁꯜꯂꯛꯂꯦ꯫ ꯃꯇꯝ ꯑꯗꯨꯗ ꯑꯃꯥꯏꯕ ꯃꯣꯍꯣꯟꯅ ꯔꯕꯤꯗ, "ꯔꯕꯤ, ꯅꯈꯣꯏꯒꯤ ꯌꯨꯝꯁꯤ ꯅꯈꯣꯏꯗꯤ ꯈꯪꯗꯕ꯭ꯔꯣ? ꯃꯅꯝ ꯑꯃ ꯏꯅꯝ ꯅꯝꯃꯤꯅꯦ꯫" ꯔꯕꯤꯅ ꯃꯅꯥꯇꯣꯟ ꯑꯗꯣ ꯁꯨꯠ ꯁꯨꯠ ꯆꯤꯡꯈꯠꯇꯨꯅ ꯑꯃꯗꯤ ꯄꯨꯔꯅꯤꯃꯥ, ꯊꯥꯏꯕꯦꯝꯃ, ꯖꯦꯀꯤ ꯃꯈꯣꯏꯁꯤꯡꯁꯨ ꯃꯅꯝ ꯁꯨꯠ ꯁꯨꯠ ꯆꯤꯡꯈꯠꯇꯨꯅ ꯌꯦꯡꯉꯤ꯫ "ꯀꯔꯤꯁꯨ ꯅꯝꯗꯦ" ꯍꯥꯏꯗꯨꯅ ꯈꯨꯝꯃꯤ꯫ ꯃꯣꯍꯣꯟꯅ, "ꯅꯈꯣꯏꯅꯗꯤ ꯀꯗꯥꯏꯗꯒꯤ ꯈꯪꯒꯗꯒꯦ? ꯁꯦ, ꯁꯦ, "ꯅꯈꯣꯏꯕꯨ ꯆꯥꯛ ꯏꯁꯤꯡ ꯆꯥꯅꯈ꯭ꯔꯕ꯭ꯔꯣ?" ꯄꯨꯔꯅꯤꯃꯥꯅ, "ꯑꯣꯖꯥ ꯃꯥꯏꯕ ꯌꯥꯎꯔꯛꯀꯅꯤ ꯍꯥꯏꯕꯗꯨꯗ ꯑꯩꯈꯣꯏ ꯀꯅꯥꯝ ꯆꯥꯗ꯭ꯔꯤ꯫" "ꯐꯔꯦꯗ, ꯁꯦ, ꯆꯥꯛ ꯈꯔ ꯊꯤꯗꯣꯔꯛꯎ, ꯑꯩ ꯆꯥꯛ ꯁꯦꯝꯒꯦ꯫ ꯀꯔꯤ ꯏꯟꯁꯥꯡꯕꯨ ꯊꯣꯡꯂꯤꯒꯕꯅꯣꯅꯦ?" ꯄꯨꯔꯅꯤꯃꯥꯅ, "ꯑꯣꯖꯥ ꯃꯥꯏꯕ ꯂꯥꯛꯀꯅꯤ ꯍꯥꯏꯕꯗꯨꯗ ꯑꯉꯥꯡꯁꯤꯡ ꯇꯧꯔꯒ ꯌꯦꯔꯨꯝ ꯑꯣꯏꯅ ꯊꯣꯡꯉꯤ꯫" "ꯍꯥ? ꯌꯦꯔꯨꯝ? ꯏꯍꯤꯍꯤ꯫ ꯁꯨꯝ ꯇꯧꯔꯣ꯫ ꯑꯩꯒꯤꯗꯤꯅꯦ, ꯑꯗꯨꯒꯨꯝꯕ ꯆꯥꯕ ꯌꯥꯗꯦ꯫" "ꯑꯣꯖꯥ ꯃꯥꯏꯕ ꯆꯥꯔꯝꯃꯣꯏꯗ꯭ꯔꯥ ꯍꯥꯏꯗꯅ ꯉꯥꯔꯤ ꯌꯥꯎꯗꯕꯤꯗ ꯑꯃ ꯏꯔꯣꯜꯂꯤ꯫" "ꯑꯦꯍꯦꯍꯦ, ꯁꯨꯃꯥꯏꯅ ꯇꯧꯔꯣ꯫ ꯌꯦꯔꯨꯝꯗꯣ ꯃꯄꯣꯞ ꯀꯥꯏꯗꯕ ꯑꯃꯒ ꯏꯔꯣꯝꯕꯗꯣ ꯃꯁꯤꯗ ꯈꯤꯇꯪꯒ ꯍꯥꯞꯄꯛꯎ꯫ ꯂꯥꯏꯒꯤ ꯆꯥꯛꯊꯥꯛ ꯇꯝꯗꯕ ꯌꯥꯗꯕꯅꯤ꯫ ꯑꯗꯨꯒ ꯔꯕꯤ, ꯑꯩꯅ ꯉꯁꯤ ꯇꯧꯔꯤꯕ ꯑꯁꯤ ꯃꯨꯟꯅ ꯌꯦꯡꯍꯧꯀꯣ꯫" ꯔꯕꯤ, ꯍꯣꯏꯗꯤ ꯍꯥꯏ, ꯑꯗꯨꯕꯨ ꯀꯔꯤꯅꯣ ꯍꯥꯏꯔꯤꯕꯁꯤꯕꯨ ꯍꯥꯏꯗꯨꯅ ꯏꯉꯛ ꯉꯛꯄꯒꯨꯝꯅꯗꯤ ꯇꯧꯔꯤ꯫ ꯑꯃꯥꯏꯕ ꯑꯗꯨꯅ ꯆꯥꯛ ꯑꯗꯣ ꯐꯖꯅ ꯇꯦꯡꯀꯣꯠꯇ ꯀꯤꯠ ꯀꯤꯠ ꯂꯥꯎꯅ ꯅꯝꯁꯤꯜꯂꯤ, ꯑꯗꯨꯒ ꯇꯦꯡꯀꯣꯠꯇꯣ ꯂꯥꯗ ꯇꯣꯛ ꯎꯞꯁꯟꯕꯗ ꯐꯖꯅ ꯕꯨꯜ ꯇꯥꯔꯦ꯫ ꯃꯗꯨꯒꯤ ꯃꯇꯨꯡꯗ ꯍꯧꯖꯤꯛꯇꯤ ꯑꯃꯥꯏꯕ ꯑꯗꯨꯅ ꯏꯟꯁꯥꯡ ꯌꯦꯔꯨꯝ ꯑꯗꯣ ꯆꯥꯛ ꯑꯗꯨꯒꯤ ꯃꯌꯥꯏ ꯑꯗꯨꯃꯛꯇꯗ ꯊꯝꯃꯤ꯫ ꯃꯗꯨꯒꯤ ꯃꯇꯨꯡꯗ ꯃꯇꯥꯏꯗꯅ ꯏꯔꯣꯟꯕ ꯑꯗꯣ ꯊꯝꯂꯤ꯫ ꯃꯁꯤꯒꯤ ꯃꯇꯨꯡ ꯑꯃꯥꯏꯕ ꯑꯗꯨꯅ ꯄꯨꯈꯝ ꯑꯃꯗ ꯂꯥ ꯑꯗꯣ ꯍꯥꯞꯂꯒ ꯇꯞꯅ ꯑꯃꯨꯛ ꯌꯥꯡꯀꯣꯛꯇ ꯍꯥꯞꯄꯒ ꯃꯀꯣꯛꯀ ꯊꯣꯡꯒꯠꯂꯒ ꯄꯨꯊꯣꯛꯈꯤ꯫ ꯃꯇꯝ ꯑꯗꯨꯗ ꯃꯈꯣꯏꯒꯤ ꯊꯣꯡꯗꯣ ꯈꯔ ꯄꯤꯛꯄꯅ ꯌꯥꯡꯀꯣꯛ ꯂꯤꯊꯣꯛꯄ ꯌꯥꯗ꯭ꯔꯦ꯫ ꯃꯇꯝ ꯑꯗꯨꯗ ꯑꯃꯥꯏꯕ ꯑꯗꯨꯅ "ꯎꯝ" ꯍꯥꯏꯗꯨꯅ ꯌꯥꯡꯀꯣꯛ ꯑꯗꯨ ꯇꯞꯅ ꯄꯥꯏꯔꯒ, ꯄꯨꯈꯝ ꯑꯗꯨ ꯇꯞꯅ ꯄꯥꯏꯔꯒ ꯆꯦꯞꯂꯞ ꯇꯧꯗꯨꯅ ꯏꯟꯊꯣꯛꯄꯗꯗꯤ ꯌꯥꯔꯗꯨꯅ ꯄꯔꯞ ꯄꯔꯞ ꯊꯣꯛꯂꯛꯏ꯫ ꯑꯃꯥꯏꯕ ꯃꯣꯍꯣꯟꯅ ꯃꯃꯥꯏꯗ ꯂꯩꯊꯣꯔꯛꯇꯦ, ꯑꯗꯨꯒ "ꯏꯕꯨꯡꯉꯣ ꯔꯕꯤ, ꯅꯪ ꯑꯩꯒꯤ ꯇꯨꯡꯗ ꯏꯟꯅꯔꯛꯎ" ꯍꯥꯏꯕꯗꯒꯤ ꯔꯕꯤ ꯃꯇꯨꯡꯗ ꯏꯟꯅꯈꯤ꯫ ꯑꯃꯥꯏꯕ ꯃꯣꯍꯣꯟꯅ ꯄꯔꯞ ꯄꯔꯞ ꯂꯥꯛꯂꯒ ꯅꯣꯡꯃ ꯔꯕꯤꯅ ꯆꯔꯨ ꯂꯧꯈꯤꯕ ꯖꯒꯥ, ꯃꯈꯣꯏꯒꯤ ꯁꯟꯗꯣꯡꯒꯤ ꯀꯥꯆꯤꯜ ꯑꯗꯨꯃꯛꯇꯗ ꯑꯃꯥꯏꯕꯗꯣ ꯄꯔꯞ ꯄꯔꯞ ꯂꯥꯛꯂꯤ꯫ ꯌꯥꯡꯀꯣꯛ ꯑꯗꯣ ꯇꯞꯅ ꯊꯝꯃꯤ, ꯃꯃꯥꯏ ꯃꯈꯥ ꯑꯣꯜꯂꯤ꯫ ꯑꯗꯨꯗꯨꯒ ꯃꯍꯥꯛꯅ ꯄꯨꯔꯛꯂꯤꯕ ꯆꯥꯛ ꯑꯗꯣ ꯇꯞꯅ ꯊꯝꯃꯤ꯫ ꯄꯨꯈꯝ ꯑꯗꯨ ꯂꯧꯊꯣꯛꯇꯨꯅ ꯂꯥ ꯑꯗꯣ ꯊꯝꯂꯕ ꯃꯇꯨꯡꯗ ꯑꯃꯥꯏꯕ ꯃꯣꯍꯣꯟꯅ ꯈꯨꯄꯥꯛ ꯑꯍꯨꯝꯂꯛ ꯈꯨꯗꯨꯅ ꯃꯨꯔꯨꯝ ꯃꯨꯔꯨꯝ ꯁꯣꯟꯗꯨꯅ ꯂꯥꯏ ꯈꯔ ꯈꯨꯔꯨꯝꯂꯤ꯫ ꯑꯁꯨꯝꯅ ꯂꯥꯏ ꯈꯨꯔꯨꯝꯕ ꯂꯣꯏꯔꯕ ꯃꯇꯨꯡꯗ ꯃꯣꯍꯣꯟꯗꯣ ꯍꯟꯅ ꯌꯦꯡꯉꯝꯗꯅ ꯔꯕꯤꯗ "ꯆꯠꯂꯁꯤ ꯂꯥꯛꯑꯣ" ꯍꯥꯏꯗꯨꯅ ꯃꯈꯨꯠꯅ ꯏꯪꯒꯤꯠ ꯇꯧꯔꯝꯂꯒ ꯄꯔꯞ ꯄꯔꯞ ꯂꯥꯛꯂꯤ꯫ ꯃꯇꯝ ꯑꯗꯨꯗ ꯃꯣꯍꯣꯟꯅ "ꯇꯨꯡ ꯂꯩꯊꯣꯛꯂꯒ ꯌꯦꯡꯒꯅꯨꯀꯣ ꯏꯕꯨꯡꯉꯣ" ꯍꯥꯏꯔꯛꯏ꯫ ꯔꯕꯤꯅ "ꯍꯣꯏ ꯑꯣꯖꯥ ꯃꯥꯏꯕ" ꯍꯥꯏꯗꯨꯅ ꯃꯥꯏꯕꯒꯤ ꯃꯇꯨꯡ ꯒꯝ ꯒꯝ ꯏꯟꯅꯔꯤ꯫ ꯃꯇꯝ ꯑꯗꯨꯗ ꯔꯕꯤꯒꯤ ꯇꯨꯡꯗ ꯂꯩꯍꯧꯔꯤꯕ ꯆꯥꯛ ꯑꯗꯣ ꯀꯅꯥꯒꯨꯝꯕ ꯈꯔꯅ ꯌꯦꯟꯅ ꯌꯦꯟꯅꯗꯨꯅ ꯄꯨꯗ꯭ꯔꯨꯞ ꯄꯨꯗ꯭ꯔꯨꯞ ꯅꯝꯁꯤꯟꯗꯨꯅ ꯆꯥꯕꯒꯤ ꯃꯑꯣꯡꯗ ꯃꯈꯣꯜ ꯇꯥꯏ꯫ ꯔꯕꯤ ꯃꯃꯥꯏ ꯑꯗꯣ ꯂꯩꯊꯣꯛꯂꯒ ꯌꯦꯡꯅꯤꯡꯕꯅ ꯃꯁꯥ ꯑꯗꯣ ꯃꯔꯦꯡ ꯃꯔꯦꯡ ꯆꯠꯂꯤ꯫ ꯑꯗꯨꯕꯨ ꯑꯐꯕ ꯑꯣꯏꯔꯣꯏ ꯈꯟꯕꯗꯒꯤ ꯃꯍꯥꯛꯁꯨ ꯄꯔꯞ ꯄꯔꯞ ꯑꯃꯥꯏꯕ ꯃꯣꯍꯟꯒꯤ ꯃꯇꯨꯡ ꯏꯟꯅꯔꯛꯂꯤ꯫ ꯃꯁꯤꯒꯤ ꯃꯇꯨꯡ ꯍꯧꯖꯤꯛꯇꯤ ꯏꯃꯨꯡꯗ ꯆꯪꯉꯛꯂꯤ꯫ ꯃꯣꯍꯣꯟꯅ, "ꯀꯔꯤ ꯃꯈꯣꯜ ꯇꯥꯏ ꯏꯕꯨꯡꯉꯣ?" ꯍꯥꯏꯗꯨꯅ ꯔꯕꯤꯗ ꯑꯣꯟꯁꯤꯜꯂꯛꯏ꯫ ꯔꯕꯤꯅ, "ꯀꯩꯁꯨ ꯊꯣꯏꯗꯣꯛꯄ ꯇꯥꯗꯦꯗ ꯑꯣꯖꯥ" ꯍꯥꯏꯗꯨꯅ ꯏꯪꯒꯤꯠ ꯇꯧꯗꯨꯅ ꯐꯣꯡꯗꯣꯛꯏ꯫ ꯃꯣꯍꯣꯟꯁꯨ ꯈꯪꯉꯤ, ꯃꯥꯒꯤ ꯑꯉꯥꯡꯁꯤꯡ ꯂꯩꯕꯗꯨꯗ ꯀꯤꯔꯅꯤ ꯈꯟꯗꯨꯅ ꯍꯥꯏꯗꯕꯅꯤ ꯍꯥꯏꯕꯁꯤ꯫ ꯃꯣꯍꯣꯟꯅ, "ꯍꯣ, ꯑꯗꯨꯗꯤ ꯀꯩꯁꯨ ꯇꯧꯗꯦꯗ, ꯂꯥꯏ ꯂꯩꯇꯦ꯫ ꯃꯈꯣꯟꯒꯨꯝꯕ ꯈꯔ, ꯍꯥꯏꯕꯗꯤ ꯌꯦꯟꯅ ꯈꯣꯠꯂꯒ ꯆꯥꯕꯒꯨꯝꯕ ꯀꯩꯗꯧꯕꯒꯤ ꯃꯈꯣꯜ ꯇꯥꯔꯕꯗꯤ ꯂꯥꯏ ꯂꯩꯔꯕꯅꯤꯀꯣ꯫ ꯑꯗꯨꯕꯨ ꯅꯈꯣꯏꯒꯤ ꯌꯨꯝꯁꯦ ꯈꯔ ꯁꯦꯡꯗꯣꯛꯇꯕ ꯌꯥꯗ꯭ꯔꯦ꯫ ꯑꯗꯨꯅ ꯁꯦꯡꯗꯣꯛꯁꯤꯅꯦꯀꯣ꯫" ꯑꯗꯨꯝꯅ ꯍꯥꯏꯔꯛꯄꯗ ꯔꯕꯤꯅ, "ꯍꯣꯏ ꯑꯣꯖꯥ, ꯀꯔꯤ ꯀꯔꯤ ꯄꯣꯠꯂꯝ ꯆꯪꯒꯗꯕꯅꯣ, ꯀꯝꯗꯧꯅ ꯁꯦꯡꯗꯣꯛꯀꯗꯕꯅꯣ?" ꯍꯥꯏꯗꯨꯅ ꯍꯪꯉꯤ꯫ ꯃꯇꯝ ꯑꯗꯨꯗ ꯃꯣꯍꯣꯟꯗꯣ ꯈꯨꯝꯐꯝ ꯈꯪꯗ꯭ꯔꯗꯨꯅ, "ꯁꯝꯅ ꯍꯥꯏꯔꯕꯗ, ꯅꯈꯣꯏ ꯃꯐꯝ ꯑꯁꯤꯗ ꯂꯩꯕꯁꯤ ꯑꯐꯕꯗꯤ ꯑꯣꯏꯔꯣꯏꯅꯦ꯫ ꯀꯝꯗꯧꯁꯤꯒꯦ? ꯑꯩꯅ ꯍꯥꯏꯒꯗꯧꯔꯤꯕꯁꯤ ꯑꯉꯥꯡꯁꯤꯡꯁꯤ ꯇꯥꯕꯗ ꯅꯨꯡꯉꯥꯏꯒꯗ꯭ꯔꯥ ꯅꯨꯡꯉꯥꯏꯔꯣꯏꯗ꯭ꯔꯥ ꯍꯥꯏꯕꯗꯤ ꯈꯪꯗ꯭ꯔꯦ꯫ ꯑꯗꯨꯕꯨ ꯍꯥꯏꯗꯕꯗꯤ ꯌꯥꯗꯦ, ꯈꯪꯗꯕꯗꯤ ꯌꯥꯗꯦ꯫ ꯅꯈꯣꯏꯒꯤ ꯌꯨꯝ ꯑꯁꯤ ꯁꯥꯗ꯭ꯔꯤꯉꯩꯒꯤ ꯃꯃꯥꯡꯗ, ꯃꯃꯥꯡꯒꯤ ꯃꯇꯝꯗ ꯌꯨꯝ ꯑꯃ ꯁꯥꯔꯝꯃꯤ꯫ ꯍꯥꯏꯔꯤꯕ ꯌꯨꯝ ꯑꯁꯦ ꯏꯅ ꯀꯨꯞꯄꯒ ꯁꯥꯕ ꯃꯩꯇꯩ ꯌꯨꯝꯖꯥꯎꯅꯤ꯫ ꯍꯥꯏꯔꯤꯕ ꯌꯨꯝꯖꯥꯎ ꯑꯁꯤꯗ ꯊꯣꯏꯗꯣꯛ ꯍꯦꯟꯗꯣꯛꯅ ꯍꯩꯔꯕ ꯑꯃꯥꯏꯕ ꯑꯃ ꯂꯩꯔꯝꯃꯤ꯫ ꯃꯥꯏꯕ ꯑꯁꯤꯒꯤ ꯃꯆꯥꯅꯨꯄꯥ ꯑꯅꯤ ꯑꯗꯨꯒ ꯃꯆꯥꯅꯨꯄꯤ ꯑꯃ ꯄꯣꯛꯇꯝꯃꯤ꯫ ꯍꯥꯏꯔꯤꯕ ꯑꯃꯥꯏꯕ ꯑꯁꯤꯒꯤꯅꯤ ꯍꯥꯏꯕꯗ ꯂꯩꯔꯛ ꯂꯩꯔꯥꯛ ꯊꯟꯅ ꯂꯩꯔꯕꯅꯤꯅ, ꯑꯃꯥꯏꯕ ꯑꯁꯤꯁꯨ ꯌꯥꯝꯅ ꯊꯣꯏꯗꯣꯛꯅ ꯍꯦꯟꯗꯣꯛꯅ ꯍꯩꯕꯅꯤꯅ ꯃꯌꯥꯝꯅ ꯃꯈꯣꯏꯁꯤ ꯌꯥꯝꯅ ꯕꯈꯥꯟ ꯇꯧꯏ꯫ ꯑꯗꯨꯕꯨ ꯅꯣꯡꯃꯗꯤ ꯑꯃꯥꯏꯕ ꯑꯁꯦ ꯌꯨꯝ ꯑꯁꯤꯒꯤ ꯅꯥꯀꯜꯗ ꯍꯧꯕ ꯆꯥꯎꯔꯕ ꯊꯩꯕꯣꯡ ꯄꯥꯝꯕꯤ ꯑꯃꯒꯤ ꯃꯊꯛꯇ ꯃꯇꯣꯝꯇ ꯊꯧꯔꯤ ꯌꯥꯜꯂꯒ ꯁꯤꯔꯒ ꯂꯩꯖꯔꯝꯃꯤ꯫ ꯍꯥꯏꯔꯤꯕ ꯑꯃꯥꯏꯕ ꯑꯁꯤꯅ ꯀꯔꯤ ꯃꯔꯝꯒꯤ ꯊꯧꯔꯤ ꯌꯥꯜꯂꯒ ꯁꯤꯈꯤꯕꯅꯣ ꯍꯥꯏꯕꯁꯤ ꯃꯌꯥꯝꯅ ꯑꯁꯨꯝ ꯊꯤꯒꯠꯂꯨꯕꯗ, ꯃꯍꯥꯛꯁꯤ ꯃꯇꯣꯝꯇ ꯌꯥꯟꯖꯕ ꯅꯠꯇꯕ, ꯀꯅꯥꯒꯨꯝꯕ ꯑꯃꯅ ꯃꯍꯥꯛꯀꯤ ꯃꯁꯥ ꯑꯗꯨ ꯏꯟꯁꯤꯜꯂꯒ ꯌꯥꯟꯖꯕ ꯑꯣꯏꯔꯝꯈꯤ꯫ ꯍꯥꯏꯕꯗꯤ ꯃꯐꯝ ꯑꯁꯤꯗ, ꯏꯪꯈꯣꯜ ꯑꯁꯤꯗ ꯃꯤꯕꯨ ꯆꯦꯜꯂꯒ ꯄꯨꯕ ꯉꯝꯕ ꯂꯥꯏ ꯀꯌꯥ ꯑꯃ ꯈꯨꯟꯗꯤꯟꯅꯩ꯫ ꯑꯗꯨꯅ ꯂꯥꯏꯁꯤꯡ ꯑꯗꯨꯅ ꯑꯃꯥꯏꯕ ꯑꯗꯨ ꯐꯥꯎꯕ ꯆꯦꯟꯗꯨꯅ ꯄꯨꯔꯒ ꯃꯇꯣꯝꯇ ꯁꯤꯖꯔꯤꯕꯅꯤ꯫ ꯌꯥꯝꯅ ꯉꯛꯂꯤꯕ ꯑꯃꯅ, ꯑꯃꯥꯏꯕ ꯑꯗꯨꯅ ꯊꯧꯔꯤ ꯌꯥꯜꯂꯒ ꯁꯤꯔꯝꯕ ꯃꯇꯝꯗ ꯃꯈꯣꯏꯒꯤ ꯏꯃꯨꯡꯒꯤ ꯀꯔꯤꯒꯨꯝꯕ ꯄꯣꯠꯂꯝ ꯑꯃꯠꯇ ꯁꯤꯖꯤꯟꯅꯔꯝꯗꯦ, ꯍꯥꯏꯕꯗꯤ ꯊꯧꯔꯤ ꯑꯃꯗꯤ ꯊꯧꯔꯤ ꯌꯥꯟꯕ ꯌꯥꯕ ꯐꯤ, ꯏꯟꯅꯐꯤꯅꯆꯤꯡꯕ ꯀꯔꯤꯝꯇ ꯁꯤꯖꯤꯟꯅꯔꯝꯗꯦ꯫ ꯃꯈꯣꯏꯒꯤ ꯌꯨꯝꯒꯤ ꯍꯤꯡꯈꯣꯜ ꯃꯃꯥꯡꯗ ꯍꯧꯕ ꯎꯔꯤ ꯋꯥꯔꯤ ꯈꯔꯅ ꯊꯧꯔꯤꯒꯨꯝꯅ ꯇꯥꯁꯜꯂꯒ ꯁꯦꯝꯂꯒ ꯑꯗꯨꯗ ꯌꯥꯜꯂꯝꯂꯤꯕꯅꯤ꯫ ꯃꯗꯨꯅ ꯇꯥꯛꯄꯗꯤ ꯂꯥꯏꯅ ꯍꯥꯠꯄꯅꯤ ꯍꯥꯏꯕꯁꯤ ꯏꯂꯥꯏ ꯂꯥꯏꯅ ꯈꯪꯂꯕꯅꯤ꯫ ꯑꯗꯨꯒ ꯃꯃꯥꯏ ꯑꯗꯨꯅ ꯅꯣꯡꯆꯨꯞ ꯑꯣꯜꯂꯒ ꯂꯩꯔꯝꯂꯤꯕꯅꯤ꯫ ꯃꯗꯨꯒꯤ ꯃꯇꯨꯡ ꯃꯐꯝ ꯑꯁꯤ ꯀꯔꯥꯛ ꯍꯦꯟꯅ ꯇꯝꯅꯔꯛꯈꯤ꯫ ꯃꯥ ꯍꯧꯖꯤꯛꯀꯤ ꯑꯃꯥꯏꯕꯗꯨ ꯂꯩꯔꯤꯉꯩꯗꯗꯤ ꯃꯥꯅ ꯍꯦꯛ ꯍꯦꯛ ꯉꯥꯛꯂꯝꯕ, ꯑꯗꯨꯕꯨ ꯃꯥꯅ ꯉꯥꯛꯄꯗꯨ ꯃꯥꯗꯤ ꯁꯤꯈ꯭ꯔꯕꯅꯤꯅ ꯃꯥꯅ ꯉꯥꯛꯇ꯭ꯔꯕꯗ ꯌꯨꯝ ꯑꯁꯤ ꯌꯥꯝꯅ ꯇꯝꯅꯔꯛꯈꯤ꯫ ꯃꯗꯨꯒꯤ ꯃꯇꯨꯡꯗ ꯅꯣꯡꯃ ꯏꯈꯪ ꯈꯪꯍꯧꯗꯅ ꯌꯨꯝ ꯑꯁꯤ ꯅꯣꯡ ꯌꯥꯝꯅ ꯀꯟꯅ ꯇꯥꯕ ꯅꯨꯃꯤꯠ ꯑꯃꯗ ꯃꯩ ꯆꯥꯛꯂꯤꯕꯅꯤ꯫ ꯅꯣꯡ ꯑꯗꯨ ꯀꯟꯅ ꯇꯥꯔꯤꯕꯗꯣ ꯀꯔꯤꯃꯠꯇ ꯀꯥꯟꯅꯈꯤꯗꯦ꯫ ꯏꯅ ꯁꯥꯕ ꯌꯨꯝ ꯑꯗꯨꯗ ꯀꯦꯔꯣꯁꯤꯟ ꯖꯣꯔꯣ ꯖꯣꯔꯣ ꯍꯩꯖꯤꯟꯕꯒꯨꯝꯅ ꯄꯔꯂꯣꯏꯒꯤ ꯃꯇꯧꯒꯨꯝꯅ ꯆꯥꯛꯈ꯭ꯔꯤꯕꯅꯤ꯫ ꯂꯩꯀꯥꯏ ꯃꯌꯥꯝꯁꯨ ꯏꯁꯤꯡ ꯕꯥꯇꯤꯜ ꯄꯥꯏꯗꯨꯅ ꯆꯦꯟꯁꯤꯟꯅꯗꯨꯅ ꯀꯟꯅꯅꯕ ꯍꯣꯠꯅꯈꯤ꯫ ꯑꯩ ꯏꯁꯥꯃꯛ ꯌꯥꯎꯈ꯭ꯔꯤꯕꯅꯤ꯫ ꯃꯇꯝ ꯑꯗꯨꯗ ꯌꯨꯝ ꯑꯗꯨꯗ ꯂꯩꯕ ꯑꯃꯥꯏꯕ ꯑꯗꯨꯒꯤ ꯅꯨꯄꯤꯒ ꯃꯥꯒꯤ ꯃꯆꯥꯅꯨꯄꯤ ꯑꯗꯨꯒꯗ ꯍꯤꯡꯍꯧꯈꯤ꯫ ꯄꯤꯕꯥ ꯑꯅꯤꯗꯨꯗꯤ ꯑꯗꯨꯃꯛ ꯃꯩꯅ ꯄꯨꯡꯀꯥ ꯀꯥꯊꯦꯡꯅ ꯆꯥꯛꯂꯒ ꯁꯤꯈ꯭ꯔꯦ꯫ ꯃꯁꯤꯒꯤ ꯃꯔꯝꯗꯤ ꯍꯥꯏꯔꯤꯕ ꯄꯤꯕꯥ ꯑꯅꯤꯗꯨꯗꯤ ꯅꯨꯃꯤꯠꯇꯣ ꯃꯣꯏ ꯆꯥꯛ ꯆꯥꯅꯕ ꯑꯃ ꯆꯠꯂꯨꯏ ꯍꯥꯏꯕ꯭ꯔꯥ ꯀꯔꯤꯅꯣ, ꯅꯣꯏꯒꯤ ꯆꯍꯤ ꯍꯧꯕꯒꯤꯗꯣ, ꯑꯗꯨꯅ ꯌꯥꯝꯅ ꯀꯥ ꯍꯦꯟꯅ ꯌꯨ ꯊꯛꯆꯤꯟꯈꯤꯕꯗꯒꯤ ꯃꯈꯣꯏꯗꯤ ꯆꯦꯟꯊꯣꯛꯄ ꯉꯝꯍꯧꯗ꯭ꯔꯕ ꯖꯥꯠꯅꯤ꯫ ꯆꯍꯤ ꯍꯧꯕ ꯋꯥꯛꯆꯤꯡ ꯊꯥꯗꯕꯨ ꯑꯗꯨꯛ ꯀꯟꯅ ꯅꯣꯡ ꯆꯨꯕꯁꯤꯗꯤ ꯂꯩꯕꯥꯛꯇꯣ ꯂꯩꯍꯩꯗꯦ ꯍꯥꯏꯅꯔꯤꯕꯅꯤ꯫ ꯑꯗꯨꯒ ꯅꯣꯡ ꯇꯥꯗ꯭ꯔꯕꯁꯨ ꯐꯠꯇꯦ, ꯇꯧꯍꯩꯗꯦ ꯍꯥꯏꯅꯔꯤꯕꯅꯤ꯫ ꯑꯗꯨꯕꯨ ꯅꯨꯃꯤꯠꯇꯨꯗꯤ ꯀꯔꯥ ꯍꯦꯟꯅ ꯅꯣꯡ ꯇꯥꯈ꯭ꯔꯤꯕꯅꯤ꯫ ꯑꯗꯨ ꯐꯥꯎꯕ ꯌꯨꯝ ꯑꯗꯣ ꯃꯨꯠꯈꯤꯗꯦ꯫ ꯑꯗꯨꯕꯨ ꯃꯃꯥ ꯃꯆꯥ ꯑꯅꯤꯗꯨꯁꯨ ꯀꯥꯔꯨꯝ ꯀꯥꯔꯨꯝ ꯇꯧꯔꯕ ꯖꯥꯠꯅꯤꯗ꯫ ꯃꯗꯨꯒꯤ ꯃꯇꯨꯡ ꯌꯨꯝ ꯑꯗꯣ ꯃꯩꯅ ꯆꯥꯛꯈ꯭ꯔꯕꯗ ꯁꯪꯇꯞ ꯑꯃꯗ ꯑꯃꯨꯛ ꯃꯈꯣꯏꯁꯦ ꯂꯩꯈꯤ꯫ ꯃꯃꯥ ꯃꯆꯥ ꯑꯅꯤꯗꯣ ꯅꯣꯡꯃ ꯅꯣꯡꯃꯒꯤ ꯑꯁꯨꯝ ꯑꯁꯨꯝ ꯁꯣꯟꯖꯤꯜꯂꯛꯄ, ꯃꯈꯣꯏꯒꯤ ꯐꯤꯕꯝ ꯑꯗꯨꯅ ꯑꯁꯨꯝ ꯑꯁꯨꯝ ꯍꯦꯟꯖꯤꯜꯂꯛꯄꯗꯒꯤ ꯃꯈꯣꯏꯁꯨ ꯇꯥꯏꯕꯪꯄꯥꯟ ꯑꯗꯨꯃꯛ ꯊꯥꯗꯣꯛꯈ꯭ꯔꯦ꯫ ꯌꯥꯝꯅ ꯉꯛꯂꯤꯕꯅ, ꯃꯈꯣꯏꯅ ꯁꯤꯈ꯭ꯔꯕ ꯃꯇꯨꯡ ꯏꯪꯈꯣꯜ ꯑꯁꯦ ꯀꯅꯥꯝꯇꯅ ꯂꯩꯕꯤꯕ, ꯑꯗꯒꯤ ꯂꯩꯕ ꯈꯣꯠꯄ ꯀꯅꯥꯝꯇꯅ ꯇꯧꯈꯤꯗꯦ꯫ ꯁꯨꯝ ꯁꯨꯝ ꯁꯣꯡꯖꯤꯜꯂꯛꯄ, ꯁꯨꯝ ꯁꯨꯝ ꯁꯣꯡꯖꯤꯜꯂꯛꯄꯗꯒꯤ ꯃꯌꯥꯝꯅ ꯃꯁꯤꯒꯤ ꯍꯤꯡꯈꯣꯜ ꯑꯁꯦ ꯌꯥꯝꯅ ꯇꯝꯅꯩ ꯍꯥꯏꯗꯨꯅ ꯍꯥꯏꯅꯈꯤ꯫ ꯀꯔꯤꯒꯨꯝꯕ ꯀꯥꯟꯗ ꯑꯃꯝ ꯑꯊꯦꯡ ꯆꯠꯄ ꯃꯇꯝꯗ ꯍꯤꯡꯈꯣꯜ ꯑꯁꯤꯗ ꯃꯈꯣꯏ ꯏꯃꯨꯡ ꯃꯅꯨꯡ ꯄꯨꯟꯅ ꯂꯩꯕꯒꯤ ꯃꯑꯣꯡꯗꯒꯁꯤ ꯍꯦꯛ ꯇꯧꯕ, ꯃꯈꯣꯏꯅ ꯁꯥꯔꯝꯕ ꯁꯪꯇꯞ ꯃꯅꯨꯡꯗ ꯃꯩ ꯊꯥꯜꯂꯒ ꯂꯩꯕꯒꯤ ꯃꯑꯣꯡ ꯍꯦꯛ ꯇꯧꯕꯒꯨꯝꯕ ꯇꯧꯕ ꯖꯥꯠꯅꯤ꯫ ꯑꯗꯨꯗꯒꯤꯗꯤ ꯂꯩꯀꯥꯏꯒꯤ ꯑꯍꯜ ꯂꯃꯟ ꯃꯌꯥꯝ ꯇꯥꯟꯅꯔꯒ ꯑꯩꯉꯣꯟꯗ ꯅꯣꯡꯃ ꯂꯥꯛꯈꯤ꯫ ꯃꯗꯨꯗꯒꯤ ꯑꯩꯅ ꯇꯧꯗꯨꯅ, ꯃꯇꯝꯗꯣ ꯑꯩ ꯅꯍꯥ ꯑꯣꯏꯔꯤ, ꯃꯥꯏꯕ ꯌꯥꯝꯅ ꯀꯟꯅ ꯇꯝꯈꯠꯂꯛꯄ ꯃꯇꯝꯅꯤ꯫ ꯑꯩꯅ ꯇꯧꯗꯨꯅ ꯑꯩꯒꯤ ꯑꯣꯖꯥꯗ ꯍꯥꯏꯖꯕꯗꯒꯤ ꯑꯩꯒꯤ ꯑꯣꯖꯥꯅ ꯁꯪꯇꯞ ꯃꯆꯥ ꯑꯗꯨ ꯁꯤꯗꯣꯛꯂꯕꯗꯤ ꯐꯒꯅꯤ ꯍꯥꯏꯕꯗꯒꯤ ꯂꯩꯋꯥ ꯇꯤꯟꯋꯥ ꯇꯧꯗꯨꯅ ꯂꯩꯀꯥꯏꯒꯤ ꯑꯍꯜ ꯃꯌꯥꯝ ꯑꯃ ꯇꯧꯔꯒ ꯁꯪꯇꯞ ꯑꯗꯨ ꯁꯤꯗꯣꯛꯈꯤꯕꯅꯤ꯫ ꯑꯗꯨꯝꯅ ꯁꯪꯇꯞ ꯑꯗꯨ ꯁꯤꯗꯣꯛꯂꯒ ꯃꯩ ꯊꯥꯗꯣꯛꯈꯤꯕꯗꯒꯤꯗꯤ ꯃꯌꯥꯝꯅ ꯎꯅꯔꯝꯕ ꯑꯗꯨ ꯎꯈꯤꯗ꯭ꯔꯦ꯫ ꯑꯗꯨꯕꯨ ꯃꯐꯝ ꯑꯁꯤꯗꯤ ꯁꯣꯡꯖꯤꯜꯂꯒ ꯑꯗꯨꯃꯛ ꯂꯩꯈꯤꯕꯅꯤ꯫ ꯑꯗꯨꯝꯅ ꯁꯨꯝ ꯂꯩꯔꯛꯄꯗꯨꯅ ꯂꯩꯔꯛꯄꯗꯨꯅ ꯅꯈꯣꯏꯅ ꯑꯃꯨꯛ ꯌꯨꯝ ꯁꯥꯔꯒ ꯂꯩꯔꯝꯂꯤꯕꯁꯤꯅꯤ꯫ ꯃꯁꯤꯗꯅꯤ ꯑꯩꯅ ꯍꯦꯟꯅ ꯉꯛꯂꯤꯕꯁꯤ꯫ ꯑꯗꯨꯒ ꯉꯁꯥꯏ ꯑꯩꯅ ꯅꯈꯣꯏꯗ ꯍꯥꯏꯈꯤꯕ ꯃꯐꯝ ꯖꯒꯥ ꯑꯃꯗꯒꯤ ꯂꯥꯏ ꯍꯣꯏꯗꯒꯅꯤ ꯍꯥꯏꯈꯤꯕꯗꯨ ꯃꯁꯤꯒꯤ ꯃꯔꯝꯁꯤꯗ ꯂꯥꯛꯀꯗꯧꯔꯤꯕꯅꯤ꯫ ꯑꯗꯨꯒ ꯁꯤꯗꯒꯤ ꯑꯁꯨꯝ ꯆꯠꯈ꯭ꯔꯒ ꯅꯈꯣꯏꯒꯤ ꯃꯅꯤꯡꯒꯤ ꯋꯥꯔꯛꯀꯤ ꯈꯣꯡꯕꯥꯟ ꯃꯔꯝ ꯑꯃ ꯂꯩꯔꯤꯕꯁꯤ, ꯃꯁꯤꯗ ꯑꯁꯨꯝ ꯆꯠꯈ꯭ꯔꯒ ꯃꯗꯨꯗꯒꯤ ꯃꯅꯤꯡ ꯄꯥꯠ ꯇꯥꯈꯤꯒꯗꯧꯔꯤꯕꯅꯤ꯫ ꯃꯁꯤꯒꯨꯝꯂꯕ ꯃꯐꯝ ꯑꯁꯤꯗ ꯅꯈꯣꯏꯅ ꯌꯨꯝ ꯁꯥꯔꯝꯂꯤꯕꯁꯤꯕꯨ ꯅꯠꯇꯦ, ꯃꯐꯝ ꯑꯁꯤꯕꯨ ꯌꯣꯜꯂꯤꯕ ꯑꯍꯜ ꯑꯗꯨꯅꯒꯗꯤ ꯅꯈꯣꯏꯗ ꯋꯥꯔꯤ ꯑꯁꯤ ꯀꯔꯤꯃꯠꯇ ꯁꯥꯔꯝꯗꯕ꯭ꯔꯥ? ꯋꯥꯐꯝ ꯑꯗꯨꯗ ꯔꯕꯤ ꯋꯥꯈꯜ ꯌꯥꯝꯅ ꯅꯨꯡꯉꯥꯏꯇꯅ, "ꯑꯣꯖꯥ, ꯁꯥꯕꯤꯔꯝꯗꯦ꯫ ꯀꯔꯤ ꯈꯜꯂꯤꯕꯅꯣ ꯈꯪꯗꯦ꯫ ꯃꯃꯜꯁꯤꯁꯨ ꯌꯥꯝꯅ ꯍꯣꯡꯅ ꯌꯣꯟꯊꯣꯛꯂꯝꯂꯤꯕꯅꯤ꯫ ꯑꯩꯈꯣꯏꯅ ꯂꯩꯔꯤꯕ ꯍꯤꯡꯈꯣꯜ ꯑꯁꯤ ꯌꯥꯝꯗ꯭ꯔꯕꯗ ꯂꯨꯄꯥ ꯂꯥꯈ 20-30ꯗꯤ ꯑꯗꯨꯃꯛ ꯍꯥꯏꯔꯛꯂꯒꯗꯕꯅꯤ꯫ ꯌꯥꯝꯗ꯭ꯔꯕꯗ 20-30 ꯌꯧꯗ꯭ꯔꯕꯁꯨ 15-20ꯗꯤ ꯀꯝꯄꯜꯁꯔꯤ ꯑꯗꯨꯃꯛ ꯌꯧꯔꯒꯗꯕꯅꯤ꯫ ꯑꯁꯨꯛ ꯌꯥꯝꯅ ꯇꯥꯡꯈ꯭ꯔꯕ ꯍꯤꯡꯈꯣꯜ ꯑꯁꯤꯕꯨ ꯁꯨꯞꯅꯒꯤ ꯂꯨꯄꯥ 50,000ꯗ ꯌꯣꯟꯊꯣꯔꯛꯄꯗꯨꯗ ꯍꯔꯥꯎꯃꯟꯈꯤꯕꯅ ꯑꯩꯁꯨ ꯀꯔꯤꯃꯠꯇ ꯊꯤꯒꯠꯍꯧꯗ꯭ꯔꯤ꯫ ꯑꯗꯨꯒ ꯂꯩꯀꯥꯏꯒꯤ ꯃꯤꯁꯤꯡ ꯑꯁꯤꯅꯁꯨ ꯁꯤꯒꯤ ꯃꯇꯥꯡꯗ ꯀꯔꯤꯃꯠꯇ ꯍꯥꯏꯔꯛꯇꯦ꯫" "ꯑꯦ, ꯃꯗꯨ ꯅꯈꯣꯏꯅ ꯁꯥꯎꯔꯅꯨ꯫ ꯍꯤꯡꯈꯣꯜ ꯑꯁꯤꯒꯤ ꯋꯥꯔꯤꯗꯤ ꯂꯣꯏꯅꯃꯛ ꯈꯪꯕꯅꯤ, ꯑꯗꯨꯕꯨ ꯋꯥꯔꯤꯁꯤꯡ ꯑꯁꯤꯒꯤ ꯃꯇꯥꯡꯗ ꯈꯪꯗ꯭ꯔꯤꯕ ꯑꯃꯗ ꯋꯥꯔꯤ ꯁꯥꯔꯨꯔꯕꯗꯤ, ꯋꯥꯔꯤ ꯁꯥꯔꯨꯔꯤꯕ, ꯇꯝꯊꯣꯛꯂꯤꯕ ꯃꯤ ꯑꯗꯣ ꯑꯍꯤꯡꯗ ꯃꯪꯂꯥꯛꯅꯔꯒ ꯆꯤꯡꯊꯦꯛꯂꯤꯕꯅꯤ ꯏꯕꯨꯡꯉꯣ꯫ ꯌꯥꯝꯅ ꯋꯥꯈ꯭ꯔꯕ ꯖꯥꯠꯅꯤ꯫ ꯏꯃꯨꯡ ꯑꯗꯣ ꯗꯁꯥ ꯃꯊꯪ ꯃꯊꯪ ꯇꯥꯒꯗꯧꯔꯤꯕꯅꯤ꯫ ꯑꯗꯨꯒꯤꯁꯨ ꯃꯊꯛꯇ ꯃꯐꯝ ꯑꯁꯤꯗ ꯂꯩꯔꯤꯕ ꯂꯥꯏ ꯑꯁꯤ ꯏꯟꯅꯒꯟꯕ ꯂꯥꯏꯅꯤ꯫ ꯑꯗꯨꯅ ꯌꯨꯝ ꯑꯁꯤꯒꯤ ꯃꯇꯥꯡꯗ ꯋꯥꯔꯤ ꯍꯦꯛ ꯁꯥꯔꯨꯔꯕ, ꯋꯥꯔꯤ ꯁꯥꯔꯤꯕ ꯃꯤ ꯑꯗꯨꯒꯤ ꯃꯇꯨꯡꯗ ꯍꯦꯛꯇꯃꯛ ꯏꯟꯅꯈꯤꯗꯧꯔꯤꯕꯅꯤ꯫ ꯑꯗꯨꯅ ꯃꯁꯤꯒꯤ ꯃꯇꯥꯡꯗ ꯅꯈꯣꯏꯗ ꯀꯅꯥꯃꯠꯇꯗ ꯍꯥꯏꯗꯣꯛꯂꯔꯣꯏ꯫ ꯑꯗꯨ ꯐꯔꯦ, ꯍꯧꯖꯤꯛꯇꯤ ꯑꯩꯅ ꯍꯥꯏꯔꯕꯅꯤ, ꯅꯈꯣꯏ ꯒ꯭ꯌꯥꯟ ꯇꯥꯔꯦ꯫ ꯀꯔꯤ ꯇꯧꯒꯦ ꯈꯜꯂꯤꯕ ꯑꯗꯨ ꯍꯥꯏꯌꯨ꯫" "ꯑꯣꯖꯥ, ꯑꯩꯈꯣꯏꯁꯤ ꯌꯨꯝ ꯁꯥꯕꯒ ꯂꯝ ꯑꯁꯤ ꯂꯩꯕꯒꯗ ꯄꯩꯁꯥꯁꯤ ꯃꯌꯥꯝ ꯑꯃ ꯆꯪꯈ꯭ꯔꯦ꯫ ꯍꯧꯖꯤꯛ ꯑꯃꯨꯛ ꯑꯩꯈꯣꯏꯕꯨ ꯀꯗꯥꯏꯗ ꯂꯩꯒꯗꯧꯔꯤꯕꯅꯣ? ꯍꯥꯟꯅꯒꯤ ꯔꯤꯂꯤꯐ ꯀꯦꯝꯗꯨꯗ ꯑꯃꯨꯛ ꯍꯟꯈꯤꯕ ꯇꯥꯕꯅꯤ, ꯑꯣꯖꯥ꯫" "ꯍꯦꯔꯥ, ꯂꯝꯁꯤꯡ ꯑꯁꯤꯕꯨ ꯂꯥꯏꯔꯝ ꯁꯣꯛꯏ, ꯂꯥꯏꯔꯝ ꯁꯣꯛꯏ ꯍꯥꯏꯗꯅ ꯁꯨꯝ ꯊꯩꯗꯣꯛꯇꯨꯅ ꯊꯝꯂꯕꯗꯤ ꯑꯩꯈꯣꯏꯗꯤ ꯀꯗꯥꯏꯗ ꯂꯩꯒꯅꯤ, ꯍꯥ? ꯃꯇꯝ ꯀꯨꯏꯅꯗꯒꯤ ꯑꯩꯁꯦ ꯃꯥꯏꯕ ꯑꯃ ꯑꯣꯏꯅ ꯇꯝꯂꯨꯔꯕꯅꯤ꯫ ꯆꯍꯤ 30-40ꯒꯤ ꯑꯦꯛꯁꯄꯤꯔꯤꯌꯦꯟꯁ ꯂꯩꯔꯕ ꯃꯥꯏꯕꯅꯤ꯫ ꯑꯗꯨꯅꯅꯦ, ꯁꯨꯝ ꯐꯥꯒꯤ ꯇꯧꯕꯒꯤ ꯋꯥꯅꯤꯀꯣ꯫ ꯑꯗꯨꯅꯅꯦ, ꯑꯩꯅ ꯉꯝꯗꯕꯕꯨ ꯀꯔꯤ ꯂꯩꯔꯤꯕꯒꯦ? ꯅꯈꯣꯏꯁꯨ ꯆꯠꯀꯅꯨ꯫ ꯑꯗꯨꯒ ꯅꯈꯣꯏ ꯃꯐꯝ ꯑꯁꯤꯗ ꯇꯦꯛꯇ ꯀꯥꯏꯗꯅ ꯂꯩꯒꯗꯧꯔꯤꯕꯅꯤ꯫ ꯅꯈꯣꯏꯁꯨ ꯀꯔꯤꯃꯠꯇ ꯁꯣꯛꯍꯜꯂꯣꯏ, ꯂꯥꯏꯔꯝꯁꯨ ꯄꯤꯒꯗꯧꯔꯤꯕꯅꯤ꯫ ꯁꯦ, ꯅꯈꯣꯏꯒꯤ ꯃꯈꯥ ꯊꯪꯕꯒꯤ ꯁꯣꯝꯗ ꯂꯥꯏꯔꯝ ꯄꯤꯔꯁꯤ꯫ ꯐꯨꯠ 2.5, 3ꯃꯨꯛꯀꯤ ꯆꯥꯡ ꯑꯁꯤ ꯁꯝꯕꯜ ꯈꯥꯖꯤꯟꯒꯗꯕꯅꯤ꯫ ꯑꯗꯨꯗꯨꯒ ꯁꯝꯕꯜ ꯑꯁꯤ ꯑꯁꯣꯝꯅ ꯑꯁꯨꯝ ꯁꯥꯡꯅ ꯈꯥꯈ꯭ꯔꯒ ꯅꯈꯣꯏꯒꯤ ꯍꯤꯡꯈꯣꯜ ꯃꯇꯣꯜꯗꯒꯤ ꯁꯝꯕꯜ ꯂꯩ ꯈꯥꯖꯤꯜꯂꯤꯕ ꯑꯁꯦ ꯀꯣꯛꯊꯣꯛꯀꯗꯕꯅꯤꯀꯣ꯫ ꯑꯗꯨꯗꯒꯤ ꯃꯔꯝ ꯑꯁꯨꯝ ꯂꯥꯛꯂꯒ ꯃꯅꯤꯡꯒꯤ ꯋꯥꯔꯛ ꯐꯥꯎꯕ ꯑꯁꯨꯝ ꯁꯝꯕꯜ ꯈꯥꯛꯈꯤꯒꯗꯧꯕꯅꯤ꯫ ꯅꯈꯣꯏꯅ ꯍꯧꯖꯤꯛ ꯍꯧꯖꯤꯛ ꯂꯩꯔꯤꯕ ꯁꯝꯕꯜ ꯑꯁꯤꯗꯒꯤ ꯐꯨꯠ 3.5ꯃꯨꯛ ꯍꯟꯇꯣꯛꯂꯒ ꯁꯝꯕꯜ ꯈꯥꯔꯣ꯫ ꯑꯗꯨꯒꯤ ꯃꯅꯨꯡꯗꯣ ꯂꯥꯏꯔꯝ ꯑꯣꯏꯅ ꯄꯤꯔꯁꯤ꯫ ꯍꯥꯏꯔꯤꯕ ꯂꯥꯏꯔꯝ ꯑꯁꯤꯗ ꯅꯈꯣꯏꯅ ꯑꯃꯥꯡ ꯑꯁꯣꯏ ꯇꯧꯁꯟꯕ, ꯍꯥꯏꯗꯤ ꯃꯄꯥꯜ ꯏꯄꯥꯜ ꯊꯣꯛꯆꯟꯕ, ꯑꯗꯒꯤ ꯈꯣꯡꯍꯥꯝ ꯈꯣꯠꯂꯥꯝꯕ ꯌꯥꯗꯦꯀꯣ꯫ ꯃꯔꯝ ꯑꯗꯨꯅ ꯃꯐꯝ ꯑꯁꯤꯗ ꯅꯈꯣꯏꯅꯁꯨ ꯑꯃꯨꯛ ꯍꯟꯅ ꯆꯪꯕ ꯁꯣꯛꯄ ꯌꯥꯗꯅꯕ, ꯋꯥ ꯑꯣꯏꯒꯦꯔꯥ, ꯂꯦꯡꯗꯧ ꯑꯣꯏꯒꯦꯔꯥ, ꯅꯠꯇ꯭ꯔꯒꯅ ꯀꯔꯤꯅꯣ, ꯃꯅꯥ ꯃꯁꯤꯡ, ꯅꯠꯇ꯭ꯔꯒꯁꯨ ꯁꯝꯕꯜ ꯂꯩ, ꯖꯨꯕꯥ ꯀꯨꯁꯨꯝ ꯑꯊꯣꯟꯕꯤꯒꯨꯝꯕ ꯑꯣꯏꯔꯒꯁꯨ ꯄꯔꯦꯡ ꯁꯥꯅ ꯊꯥꯖꯤꯜꯂꯒ ꯇꯣꯉꯥꯟꯕ ꯗꯥꯝ ꯑꯃꯗ ꯊꯝꯈ꯭ꯔꯣ꯫ ꯑꯗꯨ ꯑꯣꯏꯔꯒꯗꯤ ꯀꯔꯤꯃꯠꯇ ꯁꯣꯛꯂꯛꯂꯔꯣꯏ꯫ ꯑꯗꯨꯒ ꯑꯁꯤꯅ ꯂꯥꯏꯔꯝ ꯑꯣꯏꯍꯧꯔꯒ ꯅꯈꯣꯏꯅ ꯍꯧꯖꯤꯛ ꯂꯩꯔꯤꯕ ꯑꯁꯤꯅ ꯇꯣꯉꯥꯟꯕ ꯗꯥꯝ ꯑꯃꯗ ꯂꯩꯔꯦ ꯍꯥꯏꯕꯒꯤ ꯁꯕꯥꯞꯇ ꯂꯩꯔꯒꯗꯕꯅꯤ꯫ ꯑꯗꯨꯝꯅ ꯇꯧꯔꯕꯗꯤ ꯅꯈꯣꯏꯗ ꯀꯔꯤꯃꯠꯇ ꯇꯤꯟꯌꯦꯠ ꯂꯥꯏꯌꯦꯠꯂꯔꯣꯏ꯫ ꯇꯧꯕꯇꯕꯨ ꯅꯈꯣꯏꯅ ꯆꯍꯤ ꯈꯨꯗꯤꯡꯒꯤ, ꯆꯩꯔꯥꯎꯕ ꯈꯨꯗꯤꯡꯒꯤ ꯑꯩꯅ ꯉꯁꯥꯏ ꯊꯥꯗꯣꯛꯂꯝꯕ ꯃꯐꯝ ꯑꯗꯨꯗ ꯆꯥꯛ ꯊꯥꯗꯣꯛꯀꯗꯕꯅꯤ꯫ ꯆꯩꯔꯥꯎꯕꯒꯤ ꯃꯊꯦꯜ ꯄꯨꯝꯅꯃꯛ ꯍꯥꯞꯂꯒ ꯊꯥꯗꯣꯛꯀꯗꯕꯅꯤꯀꯣ꯫ ꯂꯥꯏꯔꯣꯟ ꯀꯩꯁꯨ ꯌꯥꯎꯗ꯭ꯔꯕꯁꯨ, ꯂꯝꯗꯝ ꯑꯁꯤꯕꯨ ꯉꯥꯛ ꯁꯦꯜꯂꯤꯕ ꯇꯤꯃꯨ ꯐꯠꯇꯕ, ꯂꯥꯏꯃꯨ ꯐꯠꯇꯕ, ꯁꯥꯔꯣꯏ ꯉꯥꯔꯣꯏ ꯀꯣ, ꯃꯤ ꯈꯔꯣꯏꯕ, ꯂꯥꯏ ꯈꯔꯣꯏꯕ, ꯈꯣꯡꯕꯥꯜ ꯂꯥꯂꯨꯝꯕ, ꯅꯈꯣꯏꯁꯤꯡꯗ ꯑꯩꯅ ꯅꯈꯣꯏꯒꯤ ꯍꯟꯗꯛ ꯆꯍꯤꯒꯤ ꯆꯥꯛꯊꯥꯛ ꯇꯝꯂꯕꯅꯤ꯫ ꯑꯩꯈꯣꯏꯗ ꯁꯣꯛꯄ ꯌꯥꯗꯦ, ꯊꯦꯡꯕ ꯌꯥꯗꯦ, ꯑꯅꯥ ꯑꯌꯦꯛ ꯍꯦꯗꯣ ꯅꯥꯍꯦ ꯆꯜꯍꯟꯕ ꯌꯥꯗꯦ ꯍꯥꯏꯗꯅ ꯊꯣꯛ ꯈꯨꯔꯨꯝꯂꯒ ꯂꯣꯏꯔꯦ꯫ ꯑꯗꯨꯅ ꯃꯁꯤꯗꯪ ꯅꯈꯣꯏꯅ ꯆꯍꯤ ꯈꯨꯗꯤꯡꯒꯤ ꯇꯧꯒꯗꯕꯅꯤ꯫ ꯑꯗꯨꯒ ꯂꯥꯏꯔꯝ ꯊꯩꯕꯒꯤ ꯃꯇꯥꯡ ꯑꯁꯤꯅ ꯍꯣꯔꯦꯟ ꯑꯩ ꯃꯑꯣꯡ ꯑꯃ ꯌꯦꯡꯂꯒꯦ, ꯑꯗꯨꯒ ꯍꯌꯦꯡ ꯑꯌꯨꯛ ꯊꯩꯔꯁꯤ꯫ ꯂꯥꯏ ꯈꯨꯔꯨꯝꯒꯗꯕ ꯄꯣꯠꯂꯝ ꯆꯩꯔꯝ ꯃꯌꯥꯝ ꯑꯃꯁꯨ ꯆꯪꯒꯅꯤ꯫ ꯍꯥꯏꯔꯤꯕ ꯄꯣꯠꯂꯝ ꯆꯩꯔꯝꯁꯤꯡ ꯑꯗꯣ ꯑꯩꯅ ꯂꯣꯏꯅꯃꯛ ꯍꯥꯏꯔꯒꯦ꯫ ꯑꯗꯨꯒ ꯅꯈꯣꯏꯅ ꯆꯍꯤ ꯀꯌꯥ ꯃꯐꯝ ꯑꯁꯤꯗ ꯆꯥꯛ ꯀꯠꯂꯛꯇꯕꯒꯤ, ꯍꯥꯏꯕꯗꯤ ꯃꯈꯣꯏꯒꯤ ꯆꯥꯛꯊꯥꯛ ꯄꯤꯔꯛꯇꯕꯒꯤ ꯆꯥꯛꯂꯣꯡ ꯃꯆꯥ ꯑꯃꯇꯪ ꯀꯠꯀꯅꯤ꯫ ꯃꯁꯤꯗꯩꯁꯤꯗ ꯑꯍꯜ ꯍꯅꯨꯕ ꯀꯣ, ꯆꯍꯤ 60ꯒꯤ ꯃꯊꯛ ꯀꯥꯡꯈꯠꯂꯛꯂꯕ ꯀꯣ, 61, 2 ꯀꯣ, 70 ꯑꯗꯨ ꯌꯧꯔꯕ ꯀꯣ, ꯑꯍꯜꯁꯤꯡ ꯃꯈꯣꯏ 10ꯃꯨꯛꯇꯤ ꯑꯩꯈꯣꯏꯒꯤ ꯆꯥꯛꯄꯥꯎ ꯊꯥꯗꯨꯅ ꯃꯈꯣꯏ ꯇꯤꯟꯗꯕ ꯌꯥꯗꯦ꯫ ꯃꯈꯣꯏꯁꯤꯡ ꯑꯁꯤꯗꯒꯤ ꯃꯐꯝ ꯑꯁꯤꯗ ꯀꯩꯁꯨ ꯇꯧꯗꯕ ꯑꯣꯏꯔꯣ ꯍꯥꯏꯗꯨꯅ ꯑꯈꯟꯅꯕ ꯕꯣꯔ ꯑꯃꯇꯪ ꯐꯪꯂꯕ ꯃꯇꯨꯡꯗ ꯂꯥꯏꯗ꯭ꯔꯝ ꯑꯁꯦ ꯊꯩꯒꯗꯧꯔꯤꯕꯅꯤ꯫ ꯑꯗꯨꯅ ꯑꯩꯅ ꯁꯨꯃꯥꯏ ꯁꯨꯃꯥꯏꯅ ꯍꯥꯏ ꯍꯥꯏꯗꯅ ꯂꯩꯀꯥꯏꯒꯤ ꯑꯍꯜ ꯂꯃꯟꯁꯤꯡꯗꯁꯨ ꯇꯝꯂꯨꯔꯣ꯫ ꯃꯗꯨꯒꯤ ꯃꯇꯨꯡꯗ ꯅꯈꯣꯏꯅꯅꯦ, ꯂꯥꯏ ꯈꯨꯔꯨꯝꯅꯕ, ꯆꯥꯛꯂꯣꯡ ꯀꯠꯅꯕ ꯄꯣꯠꯂꯝ ꯆꯩꯔꯝ ꯄꯨꯝꯅꯃꯛ ꯑꯗꯨ ꯁꯦꯝ ꯁꯥꯔꯁꯤ꯫ ꯍꯣꯏ ꯑꯣꯖꯥ, ꯑꯗꯨꯝꯅꯒ ꯍꯥꯏꯔꯗꯤ ꯈꯔ ꯐꯩꯗꯅ ꯋꯥꯈꯜꯁꯦ꯫ ꯑꯗꯣ ꯑꯣꯖꯥ, ꯊꯣꯡꯕ ꯊꯥꯛꯅꯕꯗꯤ ꯀꯃꯥꯏꯅ ꯇꯧꯒꯅꯤ? ꯊꯣꯡꯕ ꯊꯥꯛꯄꯗꯤ ꯀꯅꯥꯃꯠꯇꯅ ꯌꯥꯗꯦꯀꯣ꯫ ꯑꯩꯅ ꯊꯣꯡꯒꯗꯧꯔꯤꯕꯅꯤ꯫ ꯑꯗꯨꯒ ꯅꯈꯣꯏꯒꯤ ꯆꯥꯛꯂꯣꯡ ꯀꯠꯄ ꯑꯁꯤꯗ ꯅꯨꯄꯤ ꯌꯥꯎꯕ ꯌꯥꯗꯦ꯫ ꯅꯈꯣꯏꯒꯤ ꯏꯃꯨꯡ ꯃꯅꯨꯡꯒꯤ ꯏꯕꯦꯝꯃ ꯑꯅꯤꯁꯤꯕꯨꯗꯤ ꯌꯥꯎꯍꯜꯂꯣ, ꯑꯗꯨꯒ ꯂꯩꯀꯥꯏꯒꯤ ꯃꯤ ꯑꯃꯠꯇ ꯌꯥꯎꯕ ꯌꯥꯗꯦ, ꯑꯍꯜ ꯂꯃꯟꯅꯁꯨ ꯅꯠꯇꯅ꯫ ꯑꯗꯨꯒ ꯑꯉꯥꯡ ꯌꯥꯎꯕꯁꯨ ꯌꯥꯗꯦ꯫ ꯑꯗꯨꯅ ꯍꯌꯦꯡ ꯇꯧꯒꯗꯧꯔꯤꯕ ꯊꯕꯛ ꯑꯁꯤ ꯌꯥꯝꯅ ꯆꯦꯛꯁꯤꯟꯅ ꯇꯧꯒꯗꯧꯔꯤꯕꯅꯤ꯫ ꯑꯗꯨꯅ ꯀꯔꯤ ꯀꯔꯤ ꯊꯣꯡꯒꯗꯕ, ꯀꯔꯤ ꯀꯔꯤ ꯄꯣꯠꯂꯝ ꯁꯤꯟ ꯂꯥꯡꯒꯗꯕ ꯍꯥꯏꯕꯗꯨ ꯑꯩ ꯂꯣꯏꯅꯃꯛ ꯁꯤꯜ ꯂꯥꯡꯂꯒꯗꯕꯅꯤ ꯑꯩꯅ꯫ ꯑꯗꯨꯅ ꯅꯨꯃꯤꯗꯥꯡ ꯋꯥꯏꯔꯝ ꯂꯥꯏ ꯑꯃꯇꯪꯗꯤ ꯈꯨꯔꯨꯝꯁꯤ꯫ ꯑꯗꯨꯗꯤ ꯅꯨꯃꯤꯗꯥꯡ ꯋꯥꯏꯔꯝ ꯈꯨꯔꯨꯝꯅꯅꯕ ꯂꯥꯏ ꯈꯨꯔꯨꯝꯅꯕ ꯄꯣꯠꯂꯝ ꯆꯩꯔꯝꯁꯤꯡ ꯑꯗꯣ ꯑꯩ ꯍꯥꯏꯔꯛꯂꯒꯦ, ꯅꯈꯣꯏ ꯂꯩꯔꯨꯅꯕ ꯇꯧꯔꯣ꯫ ꯍꯣꯏ ꯑꯣꯖꯥ꯫ ꯑꯗꯣ ꯑꯣꯖꯥ, ꯑꯣꯖꯥ ꯉꯁꯤ ꯑꯩꯈꯣꯏꯒꯤ ꯁꯤꯗ ꯑꯍꯤꯡ ꯑꯗꯨꯝ ꯂꯦꯛꯄꯤꯔꯣ꯫ ꯍꯣꯏꯅꯦ, ꯑꯩꯁꯨ ꯑꯗꯨꯝꯅ ꯈꯜꯂꯤꯕꯅꯤ꯫ ꯑꯗꯨꯅ ꯄꯣꯠꯂꯝ ꯆꯩꯔꯝꯁꯤꯡ ꯑꯗꯨ ꯂꯩꯔꯨꯔꯣꯀꯣ꯫ ꯑꯗꯨꯝꯅ ꯍꯥꯏꯔꯛꯂꯕꯗ ꯔꯕꯤꯅ ꯍꯣꯏ ꯍꯥꯏꯗꯨꯅ ꯑꯃꯥꯏꯕ ꯑꯗꯨꯅ ꯂꯩꯔꯨꯅꯕꯒꯤꯗꯃꯛꯇ ꯍꯥꯏꯔꯛꯂꯤꯕ ꯄꯣꯠꯂꯝ ꯆꯩꯔꯝꯁꯤꯡ ꯑꯗꯨ ꯆꯦ ꯑꯃꯗ ꯐꯖꯅ ꯏꯁꯤꯟꯗꯨꯅ ꯂꯩꯕ ꯆꯠꯈ꯭ꯔꯤ꯫ ꯃꯁꯤꯒꯤ ꯃꯇꯨꯡ ꯑꯃꯥꯏꯕ ꯃꯣꯍꯣꯟꯁꯨ ꯌꯨꯝ ꯑꯗꯨꯒꯤ ꯆꯨꯊꯦꯛ ꯆꯨꯊꯦꯛꯇ ꯀꯣꯏꯆꯠ ꯆꯠꯇꯨꯅ ꯀꯔꯤꯒꯨꯝꯕ ꯈꯔ ꯑꯁꯨꯝ ꯌꯦꯡꯂꯤ꯫ ꯃꯇꯝ ꯑꯗꯨꯗ ꯑꯃꯥꯏꯕ ꯃꯣꯍꯣꯟꯒꯤ ꯃꯈꯣꯡ ꯑꯗꯣ ꯆꯅꯞ ꯆꯅꯞ ꯂꯥꯎꯕ ꯀꯔꯤꯒꯨꯝꯕ ꯑꯃꯗ ꯆꯕꯠ ꯂꯥꯎꯅ ꯅꯦꯠꯁꯜꯂꯨꯕꯗꯨꯗ ꯃꯣꯍꯣꯟꯅ ꯌꯦꯡꯊꯔꯛꯏ꯫ ꯃꯗꯨꯗ ꯃꯣꯍꯣꯟꯅ "ꯏꯍꯦ" ꯍꯥꯏꯗꯨꯅ ꯃꯍꯥꯛ ꯑꯗꯣ ꯈꯤꯇꯪ ꯉꯛꯂꯤ꯫ ꯋꯥꯔꯤ ꯑꯁꯤꯒꯤ ꯃꯉꯥꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫